بسم الله الرحمن الرحيم. الحمد لله رب العالمين، والعاقبة للمتقين، والصلاة والسلام على سيد الأنبياء والمرسلين، محمد وعلى آله وصحبه أجمعين. أما بعد، فأعوذ بالله من الشيطان الرجيم. بسم الله الرحمن الرحيم. الذي خلق الموت والحياة ليبلوكم أيكم أحسن عملا. صدق الله العظيم. ꯃꯨꯍꯇꯔꯝ ꯗꯣꯁꯇꯣ, ꯑꯜꯂꯥꯍ ꯔꯕꯨꯜ ꯏꯖꯠꯀꯤ ꯑꯆꯧꯕ ꯑꯦꯍꯁꯥꯟꯅꯤ, ꯀꯔꯝꯅꯤ꯫ ꯑꯜꯂꯥꯍ ꯔꯕꯨꯜ ꯏꯖꯠꯅ ꯑꯩꯈꯣꯏ ꯄꯨꯝꯅꯃꯛꯄꯨ ꯃꯍꯧꯁꯥꯒꯨꯝꯅ ꯉꯁꯤꯁꯨ ꯖꯨꯃꯥꯒꯤ ꯅꯃꯥꯖ ꯑꯗꯥ ꯇꯧꯅꯉꯥꯏꯒꯤꯗꯃꯛꯇ ꯄꯨꯜꯍꯟꯕꯤꯔꯦ꯫ ꯃꯁꯤꯕꯨ ꯑꯜꯂꯥꯍꯅ ꯑꯋꯥꯡꯕ ꯊꯥꯛꯇ ꯀꯕꯨꯜ ꯇꯧꯕꯤꯕ ꯑꯣꯏꯁꯅꯨ꯫ ꯂꯦꯝꯍꯧꯔꯤꯕ ꯄꯨꯟꯁꯤ ꯃꯇꯦꯛ ꯈꯔꯁꯤꯗ ꯑꯜꯂꯥꯍ ꯃꯄꯨ ꯃꯍꯥꯛꯅ ꯃꯍꯥꯛꯀꯤ ꯑꯍꯀꯥꯝ ꯑꯃꯁꯨꯡ ꯅꯕꯤꯒꯤ ꯇꯔꯤꯀꯥꯗ ꯄꯨꯔꯥ ꯄꯨꯔꯥ ꯄꯨꯟꯁꯤ ꯂꯦꯟꯕ ꯉꯝꯕꯒꯤ ꯇꯧꯐꯤꯛ ꯄꯤꯅꯕꯤꯕ ꯑꯣꯏꯁꯅꯨ꯫ ꯃꯨꯍꯇꯔꯝ ꯗꯣꯁꯇꯣ, ꯑꯜꯂꯥꯍ ꯔꯕꯨꯜ ꯏꯖꯠꯅ ꯖꯃꯤꯟ ꯑꯃꯁꯨꯡ ꯑꯥꯁꯃꯥꯟ ꯁꯤꯒꯤ ꯃꯔꯛꯁꯤꯗ ꯂꯩꯔꯤꯕ ꯄꯣꯠꯁꯛ ꯈꯨꯗꯤꯡꯃꯛ ꯏꯟꯁꯥꯟ ꯃꯤꯑꯣꯏꯕꯒꯤ ꯇꯥꯕꯦꯍꯅꯦꯕ ꯇꯧꯔꯤꯕꯁꯦ꯫ ꯖꯃꯤꯟ ꯑꯃꯁꯨꯡ ꯑꯥꯁꯃꯥꯟ, ꯄꯨꯔꯤ ꯗꯨꯅꯤꯌꯥꯁꯤꯗ ꯂꯩꯔꯤꯕ ꯄꯣꯠꯁꯛ ꯈꯨꯗꯤꯡꯃꯛ ꯑꯁꯤ ꯑꯜꯂꯥꯍꯅ ꯃꯍꯥꯛꯀꯤ ꯀꯨꯟ ꯍꯥꯏꯔꯤꯕ ꯋꯥꯍꯩꯗꯨꯅ ꯁꯦꯝꯕ ꯉꯥꯛꯇꯅꯤ꯫ ꯑꯜꯂꯥꯍꯅ ꯍꯨꯀꯨꯝ ꯇꯧꯈ꯭ꯔꯦ, ꯀꯨꯟ, ꯑꯣꯏꯔꯣ, ꯐꯌꯀꯨꯟ, ꯑꯣꯏꯈ꯭ꯔꯦ꯫ ꯖꯣ ꯑꯜꯂꯥꯍꯅ ꯑꯣꯏꯍꯟꯅꯤꯡꯕ ꯄꯣꯠꯁꯛꯇꯨ ꯑꯣꯏꯈ꯭ꯔꯦ꯫ إن في خلق السماوات والأرض في ستة أيام. ꯑꯜꯂꯥꯍꯅ ꯖꯃꯤꯟ ꯑꯃꯁꯨꯡ ꯑꯥꯁꯃꯥꯟ ꯃꯐꯝꯁꯤꯗ ꯂꯩꯔꯤꯕ ꯄꯣꯠꯁꯛ ꯈꯨꯗꯤꯡꯃꯛ ꯑꯁꯤꯁꯨ ꯄꯨꯂꯞꯅ ꯁꯨꯞꯅꯈꯛꯀꯤ ꯅꯨꯃꯤꯠ 6ꯅꯤ ꯈꯛꯇꯅꯦꯕ ꯁꯦꯝꯂꯤꯕꯁꯤ꯫ ꯁꯦꯝꯕꯒꯤ ꯃꯛꯁꯠ, ꯖꯃꯤꯟꯁꯤꯗ ꯑꯗꯨꯒꯨꯝꯂꯕ ꯍꯖꯔꯠꯇꯤ ꯏꯟꯁꯥꯟ ꯑꯃ ꯃꯕꯨꯁ ꯇꯧꯔꯛꯀꯗꯧꯔꯤꯑꯕ, ꯊꯔꯛꯀꯗꯧꯔꯤꯑꯕ꯫ ꯑꯗꯨꯅ ꯖꯃꯤꯟ ꯑꯃꯁꯨꯡ ꯖꯃꯤꯟꯁꯤꯗ ꯂꯩꯔꯝꯂꯤꯕ ꯍꯥꯟꯅꯒꯤ ꯑꯇꯣꯞꯄ ꯃꯈꯂꯨꯛ ꯂꯣꯏꯅꯃꯛꯁꯦ ꯈꯥꯂꯤ ꯇꯧꯍꯟꯈ꯭ꯔꯤꯃꯦꯕ꯫ وإذ قال ربك للملائكة إني جاعل في الأرض خليفة. ꯖꯃꯤꯟꯁꯤꯗ ꯈꯂꯤꯐꯥ ꯑꯃ ꯑꯜꯂꯥꯍꯅ ꯁꯦꯝꯒꯅꯦꯕ꯫ ꯑꯜꯂꯥꯍꯅ ꯁꯦꯝꯕꯅꯦꯕ ꯈꯂꯤꯐꯥ ꯑꯃ꯫ ꯁꯤꯒꯤ ꯈꯂꯤꯐꯥꯁꯤ ꯁꯦꯝꯅꯉꯥꯏꯒꯤꯗꯃꯛꯇꯅꯦꯕ ꯖꯃꯤꯟ ꯑꯁꯤ ꯈꯥꯂꯤ ꯇꯧꯈ꯭ꯔꯤꯕꯁꯦ꯫ ꯐꯔꯤꯁꯇꯥꯁꯤꯡꯁꯤꯅ ꯑꯜꯂꯥꯍꯗ ꯍꯥꯏꯌꯦꯕ, "ꯑꯦ ꯕꯥꯔꯤ ꯇꯥꯂꯥ, قالوا أتجعل فيها من يفسد فيها ويسفك الدماء. ꯖꯃꯤꯟꯁꯤꯗ ꯏꯟꯁꯥꯟ ꯃꯤꯑꯣꯏꯕꯁꯤ ꯂꯥꯛꯑꯕ ꯃꯇꯨꯡꯗꯨꯗ ꯅꯍꯥꯛꯀꯤ ꯅꯥꯐꯔꯃꯥꯅꯤ, ꯅꯍꯥꯛꯄꯨ ꯍꯥꯏꯕ ꯏꯜꯂꯣꯏ, ꯅꯍꯥꯛꯀꯤ ꯍꯨꯀꯨꯝꯒꯤ ꯑꯇꯣꯞꯄꯗ ꯃꯈꯣꯏꯅ ꯖꯃꯤꯟꯁꯤꯗ ꯂꯥꯛꯑꯕ ꯃꯇꯨꯡꯗ ꯇꯧꯅꯤꯡ ꯇꯧꯅꯤꯡꯕ ꯇꯧꯒꯅꯤ꯫ ꯈꯠꯅꯕꯒ ꯆꯩꯅꯕꯒ ꯍꯥꯠꯇꯣꯛꯅꯕꯒ ꯅꯍꯥꯛꯀꯤ ꯅꯥꯐꯔꯃꯥꯅꯤ, ꯁꯤꯁꯤ ꯈꯛꯇꯅꯤ ꯖꯃꯤꯟꯁꯤꯗ ꯇꯧꯗꯧꯔꯤꯕꯁꯤ꯫ ꯑꯦ ꯕꯥꯔꯤ ꯇꯥꯂꯥ, ꯑꯗꯨꯅ ꯏꯟꯁꯥꯟ ꯃꯤꯑꯣꯏꯕꯁꯦ ꯊꯥꯒꯅꯨ ꯁꯤꯅꯦꯕ ꯍꯥꯏꯔꯤꯕꯁꯤ꯫ ꯑꯜꯂꯥꯍꯅ ꯑꯗꯨꯒꯤ ꯃꯇꯝꯗꯨꯗꯅꯦꯕ ꯍꯥꯏꯕꯤꯈ꯭ꯔꯤꯕꯁꯤ, قال إني أعلم ما لا تعلمون꯫ ꯑꯦ ꯐꯔꯤꯁꯇꯣ, ꯖꯣ ꯑꯩꯅ ꯈꯪꯂꯤꯕꯁꯦ ꯅꯈꯣꯏꯅ ꯈꯪꯗꯦ ꯁꯤꯅꯤ꯫ ꯑꯗꯨꯒꯤ ꯃꯇꯨꯡ ꯑꯗꯨꯗꯅꯦꯕ, وعلم آدم الأسماء كلها ثم عرضهم على الملائكة꯫ ꯏꯜꯃ ꯑꯜꯂꯥꯍ ꯇꯥꯂꯥꯅ ꯍꯖꯔꯠ ꯑꯥꯗꯝꯗꯅꯦꯕ ꯇꯝꯕꯤꯔꯤꯕꯁꯤ꯫ ꯄꯨꯔꯤ ꯗꯨꯅꯤꯌꯥꯁꯤꯗ ꯂꯩꯔꯤꯕ ꯄꯣꯠꯁꯛ ꯈꯨꯗꯤꯡꯃꯛꯀꯤ ꯃꯃꯤꯡ ꯍꯖꯔꯠ ꯑꯥꯗꯝꯗ ꯑꯜꯂꯥꯍ ꯇꯥꯂꯥꯅ ꯇꯝꯕꯤꯈ꯭ꯔꯕꯅꯦꯕ꯫ ꯑꯗꯨ ꯑꯁꯨꯝꯅ ꯏꯟꯁꯥꯟ ꯃꯤꯑꯣꯏꯕꯁꯤ ꯖꯃꯤꯟꯁꯤꯗ ꯂꯥꯛꯏꯕꯁꯤ ꯑꯜꯂꯥꯍꯅ ꯁꯨꯝꯅ ꯈꯛꯀꯤ ꯃꯍꯥꯛꯀꯤ ꯇꯁꯕꯤꯍ ꯇꯧꯅꯉꯥꯏꯒꯤꯗꯃꯛꯇ, ꯑꯜꯂꯥꯍꯒꯤ ꯄꯦꯍꯆꯥꯟ ꯑꯁꯤꯕꯨ ꯇꯧꯅꯉꯥꯏꯒꯤꯗꯃꯛꯇ, ꯑꯜꯂꯥꯍ ꯑꯁꯤ ꯀꯅꯥꯅꯣ ꯃꯁꯛ ꯈꯪꯍꯟꯅꯉꯥꯏꯒꯤꯗꯃꯛꯇꯅꯦꯕ ꯑꯜꯂꯥꯍꯅ ꯖꯃꯤꯟꯁꯤꯗ ꯏꯟꯁꯥꯟ ꯃꯤꯑꯣꯏꯕꯁꯤ ꯊꯥꯔꯛꯏꯕꯁꯤ꯫ ꯅꯠꯇꯕ ꯇꯥꯔꯒꯗꯤ, سبح لله ما في السماوات وما في الأرض꯫ ꯏꯟꯁꯥꯟ ꯃꯤꯑꯣꯏꯕꯁꯤꯅ ꯑꯜꯂꯥꯍꯒꯤ ꯇꯁꯕꯤꯍ ꯇꯧꯒꯦꯔꯥ ꯇꯧꯔꯣꯏꯔꯥ, ꯄꯨꯔꯤ ꯗꯨꯅꯤꯌꯥꯁꯤꯗ ꯂꯩꯔꯤꯕ ꯄꯣꯠꯁꯛ ꯈꯨꯗꯤꯡꯃꯛ ꯑꯁꯦ ꯑꯜꯂꯥꯍꯒꯤ ꯇꯁꯕꯤꯍ ꯇꯧꯔꯤꯕꯅꯤ꯫ ꯑꯗꯨꯒ ꯏꯟꯁꯥꯟ ꯃꯤꯑꯣꯏꯕꯁꯤꯗ ꯑꯜꯂꯥꯍꯅ ꯈꯪꯍꯜꯂꯤꯕꯁꯤ, ꯖꯕ ꯏꯟꯁꯥꯟ ꯃꯤꯑꯣꯏꯕꯁꯤ ꯗꯨꯅꯤꯌꯥꯗ ꯂꯥꯛꯄ ꯃꯇꯝꯗ ꯈꯥꯂꯤ ꯍꯥꯠ, ꯀꯔꯤꯒꯨꯝꯕ ꯄꯣꯠꯁꯛ ꯑꯃ ꯐꯥꯎꯕ ꯄꯨꯔꯒ ꯂꯥꯛꯇꯦ꯫ ꯑꯜꯂꯥꯍꯒꯤ ꯖꯣ ꯍꯤꯁꯥꯕ ꯑꯗꯨꯛꯀꯤ ꯃꯇꯤꯛ ꯈ꯭ꯋꯥꯏꯗꯒꯤ ꯁꯦꯡꯕ ꯍꯤꯁꯥꯕꯁꯤ ꯀꯔꯤꯅꯣ ꯍꯥꯏꯕ ꯃꯇꯝꯗ, ꯖꯕ ꯏꯟꯁꯥꯟ ꯃꯤꯑꯣꯏꯕꯁꯤꯅ ꯖꯃꯤꯟꯁꯤꯗ ꯂꯥꯛꯄ ꯃꯇꯝꯗ, ꯗꯨꯅꯤꯌꯥꯁꯤꯗ ꯂꯥꯛꯄ ꯃꯇꯝꯗ ꯈꯥꯂꯤ ꯍꯥꯠꯅꯦꯕ, ꯀꯔꯤꯒꯨꯝꯕ ꯄꯣꯠꯁꯛ ꯑꯃ ꯐꯥꯎꯕ ꯄꯨꯔꯛꯄ ꯅꯠꯇꯦꯕ꯫ ꯑꯗꯨꯒ ꯗꯨꯅꯤꯌꯥꯗꯒꯤ ꯆꯠꯄ ꯃꯇꯝꯁꯤꯗꯁꯨ ꯈꯥꯂꯤ ꯍꯥꯠ, ꯀꯔꯤꯒꯨꯝꯕ ꯄꯣꯠꯁꯛ ꯑꯃ ꯐꯥꯎꯕ ꯄꯨꯗꯦꯕ꯫ ꯁꯤ ꯑꯜꯂꯥꯍꯒꯤ ꯍꯤꯁꯥꯕꯅꯦꯕ꯫ ꯁꯤꯗꯁꯨ ꯑꯩꯈꯣꯏꯅ ꯈꯪꯕ ꯌꯥꯔꯤꯕꯅꯦꯕ, ꯃꯨꯍꯇꯔꯝ ꯕꯨꯖꯨꯔꯒ ꯗꯣꯁꯇꯣ꯫ ꯅꯈꯣꯏ ꯗꯨꯅꯤꯌꯥꯗ ꯑꯩꯅ ꯊꯥꯕ ꯃꯇꯝꯗꯁꯨ ꯈꯥꯂꯤ ꯍꯥꯠꯅꯤ ꯊꯥꯔꯤꯕꯁꯤ, ꯀꯔꯤꯒꯨꯝꯕ ꯄꯣꯠꯁꯛ ꯑꯃ ꯐꯥꯎꯕ ꯅꯈꯣꯏꯗ, ꯑꯗꯨꯒ ꯗꯨꯅꯤꯌꯥꯗꯒꯤ ꯑꯩꯅ ꯂꯧꯕ ꯃꯇꯝꯗꯁꯨ ꯈꯥꯂꯤ ꯍꯥꯠ, ꯅꯈꯣꯏꯁꯤ ꯗꯨꯅꯤꯌꯥꯗ ꯊꯥꯔꯛꯏꯕꯁꯤꯗꯤ, الذي خلق الموت والحياة ليبلوكم أيكم أحسن عملا꯫ ꯁꯨꯝꯅꯈꯛꯀꯤ ꯑꯐꯕ ꯑꯃꯜ ꯇꯧꯔꯦ, ꯑꯗꯨꯒ ꯑꯜꯂꯥꯍꯕꯨ ꯔꯥꯖꯤ ꯇꯧꯔꯒ ꯗꯨꯅꯤꯌꯥꯗꯒꯤ ꯂꯥꯛꯅꯉꯥꯏꯒꯤꯗꯃꯛꯇꯅꯦꯕ꯫ ꯖꯤꯟꯗꯒꯤ, ꯄꯨꯟꯁꯤ ꯑꯃꯁꯨꯡ ꯃꯧꯠ, ꯁꯤꯒꯤ ꯑꯅꯤꯁꯤ ꯑꯜꯂꯥꯍꯅ ꯁꯦꯝꯂꯤꯕꯁꯤ ꯀꯅꯥꯅ ꯍꯦꯟꯅ ꯑꯐꯕ ꯑꯃꯜ ꯇꯧꯔꯛꯀꯗꯒꯦ ꯍꯥꯏꯕꯗꯨ ꯌꯦꯡꯅꯉꯥꯏꯒꯤꯗꯃꯛꯇ ꯑꯜꯂꯥꯍ ꯇꯥꯂꯥꯅ ꯄꯨꯟꯁꯤ ꯑꯃꯁꯨꯡ ꯃꯧꯠꯁꯤ ꯁꯦꯝꯕꯅꯦꯕ, ꯃꯨꯍꯇꯔꯝ ꯕꯨꯖꯨꯔꯒ ꯗꯣꯁꯇꯣ꯫ ꯑꯗꯨꯅ ꯑꯩꯈꯣꯏꯗ ꯑꯜꯂꯥꯍꯅ ꯈꯪꯍꯜꯂꯤꯕꯁꯤ ꯌꯦꯡꯉꯣꯕ, ꯃꯨꯍꯇꯔꯝ ꯕꯨꯖꯨꯔꯒ ꯗꯣꯁꯇꯣ꯫ ꯗꯨꯅꯤꯌꯥꯁꯤꯗ ꯊꯥꯔꯛꯏꯕꯁꯤ ꯄꯔꯤꯛꯁꯥ ꯂꯧꯅꯉꯥꯏꯒꯤꯗꯃꯛꯇꯅꯦꯕ꯫ ꯄꯔꯤꯛꯁꯥꯁꯤ ꯂꯧꯅꯉꯥꯏꯒꯤꯗꯃꯛꯇ ꯑꯦꯛꯖꯥꯃꯤꯅꯦꯁꯟ ꯍꯣꯜꯅꯦꯕ ꯗꯨꯅꯤꯌꯥꯁꯤ ꯑꯜꯂꯥꯍꯅ ꯁꯦꯝꯂꯒ ꯊꯝꯂꯤꯕꯁꯦ꯫ ꯗꯥꯔꯨꯜ ꯑꯁꯕꯥꯕꯁꯨꯅꯦꯕ, ꯑꯁꯕꯥꯕꯀꯤ ꯃꯐꯝꯅꯦꯕ꯫ ꯀꯔꯤꯒꯨꯝꯕ ꯑꯩꯈꯣꯏꯅ ꯑꯜꯂꯥꯍꯗ ꯍꯥꯏꯅꯤꯡꯕ ꯀꯌꯥꯁꯤ ꯍꯦꯛ ꯍꯥꯏꯕꯒ ꯑꯜꯂꯥꯍꯅ ꯄꯤꯈꯤꯕ ꯇꯥꯔꯕ, ꯄꯤꯔꯛꯑꯕ, ꯑꯗꯨ ꯑꯣꯏꯇꯥꯔꯒꯗꯤ ꯏꯟꯁꯥꯟ ꯃꯤꯑꯣꯏ ꯑꯃ ꯐꯥꯎꯕ ꯂꯦꯝꯃꯔꯣꯏꯌꯦꯕ ꯗꯨꯅꯤꯌꯥꯁꯤꯗ꯫ ꯑꯇꯣꯞꯄ ꯊꯕꯛ ꯑꯃ ꯐꯥꯎꯕ ꯇꯧꯔꯔꯣꯏꯌꯦꯕ꯫ ꯗꯨꯅꯤꯌꯥꯁꯤꯗ ꯑꯇꯣꯞꯄ ꯊꯕꯛ ꯑꯃ ꯐꯥꯎꯕ ꯇꯧꯔꯔꯣꯏꯌꯦꯕ꯫ ꯃꯥꯏ ꯃꯥꯏꯒꯤ ꯃꯨꯁꯜꯂꯥ ꯄꯥꯏꯔꯒ ꯂꯣꯏꯅꯃꯛ ꯃꯁꯖꯤꯗꯇ ꯆꯪꯉꯛꯑꯅꯦꯕ꯫ ꯑꯗꯨꯒ ꯐꯝꯃꯒ ꯅꯃꯥꯖ ꯁꯣꯜꯂꯅꯤ, ꯇꯁꯕꯤꯍ ꯇꯍꯂꯤꯜ ꯇꯧꯔꯒ ꯑꯜꯂꯥꯍꯗꯅꯦꯕ ꯍꯥꯏꯔꯒ ꯂꯧꯈꯤꯗꯧꯔꯤꯕꯁꯦ꯫ ꯁꯤ ꯑꯩꯈꯣꯏꯅ ꯍꯥꯏꯕ ꯈꯨꯗꯤꯡꯃꯛ ꯑꯜꯂꯥꯍꯅ ꯇꯥꯗ꯭ꯔꯤꯕ, ꯂꯧꯗ꯭ꯔꯤꯕꯁꯦ, ꯁꯤꯁꯤꯁꯨ ꯑꯦꯛ ꯂꯣꯖꯤꯛ ꯑꯃꯅꯦꯕ, ꯃꯨꯍꯇꯔꯝ ꯕꯨꯖꯨꯔꯒ ꯗꯣꯁꯇꯣ꯫ ꯑꯩꯈꯣꯏꯅ ꯃꯥꯟꯕꯒꯤ ꯋꯥꯅꯦꯕ, ꯂꯧꯗꯤ ꯂꯧꯔꯤꯕꯅꯦꯕ꯫ ꯑꯗꯨꯅꯕꯨ ꯍꯗꯤꯁ ꯄꯥꯛꯇ ꯂꯥꯛꯏꯕ ꯅꯠꯇ꯭ꯔꯣꯕ? ꯅꯈꯣꯏꯅ ꯗꯨꯅꯤꯌꯥꯗ ꯅꯤꯈꯤꯕ ꯗꯨꯋꯥ ꯈꯨꯗꯤꯡꯃꯛ ꯑꯜꯂꯥꯍꯒꯤ ꯃꯅꯥꯛꯇ ꯀꯕꯨꯜ ꯇꯧꯏ꯫ ꯀꯔꯝꯕ ꯁꯀꯜꯗ? ꯑꯃꯅ, ꯅꯪꯅ ꯁꯤꯒꯤ ꯗꯨꯅꯤꯌꯥꯁꯤꯗ ꯂꯩꯔꯤꯉꯩꯗ ꯑꯩ ꯁꯤꯒꯤ ꯄꯣꯠꯁꯛꯁꯦ ꯄꯥꯝꯃꯦꯅ ꯑꯜꯂꯥꯍꯗ ꯍꯥꯏꯖꯔꯦ꯫ ꯑꯗꯣ ꯑꯜꯂꯥꯍꯗꯤ ꯈꯪꯉꯦꯕ, ꯃꯥꯅ ꯅꯤꯔꯛꯏꯕꯁꯤ ꯃꯥꯒꯤ ꯍꯩꯁꯤꯌꯠꯀ ꯆꯥꯟꯅꯗꯦ꯫ ꯑꯗꯨ ꯑꯣꯏꯇꯥꯔꯒꯗꯤ ꯃꯉꯣꯟꯗ ꯃꯥꯅ ꯅꯤꯔꯛꯏꯁꯤꯒꯤ ꯑꯇꯣꯞꯄꯗ ꯁꯤꯗꯒꯤꯁꯨ ꯍꯦꯟꯅ ꯐꯕ, ꯃꯥꯒꯤ ꯃꯊꯛꯇ ꯂꯥꯛꯀꯗꯕ ꯑꯋꯥꯕ, ꯅꯨꯡꯉꯥꯏꯇꯕ, ꯃꯨꯁꯤꯕꯠ, ꯄꯔꯤꯁꯥꯅꯤ, ꯁꯤꯁꯤꯡꯁꯦ ꯑꯩ ꯂꯧꯊꯣꯛꯈ꯭ꯔꯒꯦꯅ ꯃꯥꯅ ꯅꯤꯈꯤꯕ ꯗꯨꯋꯥꯗꯣ ꯑꯗꯨꯒꯤ ꯕꯗꯂꯥꯗ ꯑꯩ ꯂꯧꯊꯣꯛꯑꯦꯕ꯫ ꯑꯗꯨꯒ ꯀꯔꯤꯒꯨꯝꯕ ꯂꯧꯊꯣꯛꯇ꯭ꯔꯦꯅꯦ, ꯑꯗꯨ ꯑꯣꯏꯇꯥꯔꯒꯁꯨ ꯑꯇꯣꯞꯄ ꯅꯤꯌꯥꯃꯠ ꯑꯃ ꯃꯉꯣꯟꯗ ꯁꯤꯟꯅꯕꯤꯌꯦꯕ ꯑꯜꯂꯥꯍꯅ꯫ ꯀꯩꯒꯨꯝꯕ ꯗꯨꯅꯤꯌꯥꯗꯁꯨ ꯃꯥꯅ ꯅꯤꯔꯤꯕ ꯄꯣꯠꯁꯛꯇꯨꯃꯛ ꯄꯤꯗ꯭ꯔꯦꯅꯦ, ꯑꯗꯨ ꯑꯣꯏꯇꯥꯔꯒꯗꯤ ꯍꯗꯤꯁ ꯄꯥꯛꯇꯅ ꯂꯥꯛꯏꯕꯁꯤ ꯍꯌꯦꯡ ꯀꯌꯥꯃꯠꯀꯤ ꯅꯨꯃꯤꯠꯇ ꯑꯜꯂꯥꯍꯅ ꯂꯣꯏꯅꯅꯦꯕ ꯄꯨꯊꯣꯔꯛꯑꯒ ꯃꯉꯣꯟꯗ ꯁꯤꯟꯅꯒꯗꯧꯔꯤꯕꯁꯤ, "ꯑꯦ ꯃꯦꯔꯦ ꯕꯟꯗꯣ, ꯑꯩꯅ ꯅꯪꯅ ꯗꯨꯅꯤꯌꯥꯗ ꯂꯩꯔꯤꯉꯩꯗ ꯑꯩꯉꯣꯟꯗ ꯅꯤꯔꯛꯈꯤꯕ ꯑꯗꯨꯒꯤ ꯗꯨꯋꯥꯗꯨꯒꯤ ꯕꯗꯂꯥꯗ ꯑꯩꯅ ꯁꯤ ꯅꯉꯣꯟꯗ ꯄꯤꯈꯤꯕ, ꯅꯪꯒꯤ ꯃꯊꯛꯇ ꯂꯥꯛꯀꯗꯕ ꯐꯠꯇꯕ, ꯅꯨꯡꯉꯥꯏꯇꯕ, ꯑꯋꯥꯕ, ꯄꯔꯤꯁꯥꯅꯤ ꯑꯃ ꯑꯩꯅ ꯅꯉꯣꯟꯗꯒꯤ ꯀꯥꯏꯊꯣꯛꯍꯟꯈꯤꯕ ꯁꯤ ꯂꯩꯔꯦ꯫ ꯖꯣ ꯅꯪꯅ ꯗꯨꯅꯤꯌꯥꯗ ꯅꯤꯔꯛꯄꯗ ꯋꯥꯠꯍꯧꯕ ꯑꯩꯅ ꯄꯤꯈꯤꯗꯕꯗꯣ ꯁꯤꯗ ꯂꯩꯔꯕꯁꯤꯅꯤ ꯂꯤꯁꯇ꯫ ꯑꯗꯨꯅ ꯅꯪ ꯍꯧꯖꯤꯛ ꯖꯍꯅꯝꯒꯤ ꯐꯦꯁꯂꯥ ꯇꯥꯔꯕ ꯅꯠꯇ꯭ꯔꯥ? ꯅꯪꯅ ꯅꯤꯔꯛꯈꯤꯗꯨꯒꯤ ꯕꯗꯂꯥ ꯑꯩꯅ ꯅꯉꯣꯟꯗ ꯁꯋꯥꯕ ꯑꯣꯏꯅ ꯄꯤꯔꯤꯕꯁꯤꯅꯤ꯫ ꯑꯗꯨꯅ ꯁꯤꯒꯤ ꯁꯋꯥꯕꯁꯤ ꯄꯨꯔꯒ ꯖꯟꯅꯠꯇ ꯆꯠꯈ꯭ꯔꯣ꯫" ꯑꯗꯨꯅ ꯕꯟꯗꯥꯁꯤꯅ ꯍꯥꯏꯔꯛꯀꯅꯦꯕ, "ꯀꯥꯁ ꯀꯦ ꯑꯩꯒꯤ ꯗꯨꯅꯤꯌꯥꯗ ꯑꯩꯅ ꯂꯩꯔꯤꯉꯩꯒꯤ ꯑꯩꯒꯤ ꯍꯛꯆꯥꯡꯁꯤ ꯋꯥꯗꯅ, ꯄꯠꯇꯅ, ꯄꯨꯝꯗꯅ, ꯑꯩꯉꯣꯟꯗ ꯍꯤꯡ ꯍꯤꯡ ꯁꯥꯔꯒ ꯑꯩꯁꯤ ꯋꯥꯅ ꯂꯦꯟꯈ꯭ꯔꯕ ꯑꯩꯒꯤ ꯗꯨꯋꯥꯁꯤ ꯑꯜꯂꯥꯍꯅ ꯑꯃ ꯐꯥꯎꯕ ꯀꯕꯨꯜ ꯇꯧꯔꯝꯗ꯭ꯔꯕ ꯑꯩ ꯀꯌꯥꯗ ꯐꯒꯗꯕ ꯑꯩ ꯃꯇꯝꯗꯨꯒꯤ ꯅꯤꯌꯥꯃꯠꯇꯨ ꯎꯕ ꯃꯇꯝꯗ꯫" ꯑꯗꯨꯅ ꯃꯣꯍꯇꯔꯝ ꯕꯨꯖꯨꯔꯒ ꯗꯣꯁꯇꯣ, ꯗꯨꯅꯤꯌꯥꯁꯤꯗꯤ ꯑꯜꯂꯥꯍꯕꯨ ꯃꯁꯛ ꯈꯪꯅꯉꯥꯏꯒꯤꯗꯃꯛꯇꯅꯦꯕ꯫ ꯗꯨꯅꯤꯌꯥꯁꯤ ꯑꯜꯂꯥꯍꯅ ꯑꯩꯈꯣꯏꯕꯨ ꯊꯥꯔꯛꯏꯕꯁꯤꯗꯤ ꯑꯜꯂꯥꯍꯕꯨ ꯃꯁꯛ ꯈꯪꯅꯉꯥꯏꯒꯤꯗꯃꯛꯇꯅꯦꯕ꯫ ꯑꯗꯨꯅ ꯑꯜꯂꯥꯍꯅ ꯃꯁꯛ ꯈꯪꯅꯉꯥꯏꯒꯤꯗꯃꯛꯇ ꯀꯨꯔꯥꯟꯒꯤ ꯃꯅꯨꯡꯗ ꯁꯨꯞꯅꯈꯛꯀꯤ ꯑꯥꯌꯥꯠ 500 ꯈꯛꯇꯅꯦꯕ, ꯖꯣ ꯃꯁꯂꯦ ꯃꯁꯥꯏꯜꯕꯨ ꯈꯟꯗꯣꯛꯅꯉꯥꯏꯒꯤꯅꯦꯅ ꯑꯜꯂꯥꯍꯅ ꯊꯥꯔꯛꯏꯕꯁꯤ꯫ ꯁꯤꯒꯤ ꯑꯥꯌꯥꯠ 500ꯁꯤꯗꯒꯤꯅꯦꯕ ꯖꯣ ꯑꯗꯨꯒꯨꯝꯂꯕ ꯏꯃꯥꯝ ꯃꯔꯤ, ꯍꯖꯔꯠ ꯏꯃꯥꯝ ꯑꯕꯨ ꯍꯅꯤꯐꯥ ꯔꯍꯃꯇꯨꯜꯂꯥꯍ ꯑꯂꯩꯁꯤꯅ ꯑꯍꯤꯡ ꯆꯨꯞꯄ ꯆꯨꯞꯄ ꯅꯩꯅꯔꯕ ꯃꯇꯨꯡꯗꯨꯗꯅꯦꯕ ꯑꯗꯨꯒꯨꯝꯂꯕ ꯑꯩꯈꯣꯏꯒꯤ ꯗꯔꯀꯥꯔ ꯑꯣꯏꯕ ꯃꯁꯂꯦ ꯃꯁꯥꯏꯜꯁꯤꯡꯁꯦ ꯂꯣꯏꯅꯃꯛ ꯀꯨꯔꯥꯟ ꯑꯃꯁꯨꯡ ꯍꯗꯤꯁꯇꯒꯤ ꯂꯧꯊꯣꯔꯛꯏꯕꯁꯦ꯫ ꯑꯗꯨꯒ ꯑꯥꯌꯥꯠ, ꯑꯇꯣꯞꯄ ꯑꯥꯌꯥꯠ ꯃꯌꯥꯝꯁꯤꯡꯁꯤ, ꯁꯤꯒꯤ ꯑꯥꯌꯥꯠꯁꯤꯡꯁꯤꯅ ꯁꯨꯞꯅꯈꯛꯀꯤ ꯑꯜꯂꯥꯍ ꯀꯅꯥꯅꯣ ꯑꯃꯁꯨꯡ ꯔꯁꯨꯜ ꯀꯅꯥꯅꯣ ꯍꯥꯏꯕꯁꯤ ꯃꯁꯛ ꯈꯪꯅꯉꯥꯏꯒꯤꯗꯃꯛꯇ ꯊꯥꯔꯛꯄꯅꯦꯕ꯫ ꯑꯗꯨ ꯑꯣꯏꯇꯥꯔꯒꯗꯤ ꯑꯩꯈꯣꯏꯅ ꯀꯔꯤꯒꯨꯝꯕ ꯑꯜꯂꯥꯍꯁꯤ ꯀꯅꯥꯅꯣ, ꯔꯁꯨꯜꯁꯤ ꯀꯅꯥꯅꯣ ꯍꯥꯏꯕꯁꯤ ꯃꯁꯛ ꯈꯪꯈ꯭ꯔꯕ, ꯑꯗꯨ ꯑꯣꯏꯇꯥꯔꯒꯗꯤ ꯃꯣꯍꯇꯔꯝ ꯕꯨꯖꯨꯔꯒ ꯗꯣꯁꯇꯣ, ꯑꯗꯨꯒꯨꯝꯂꯕ ꯃꯩꯗ ꯏꯛꯈ꯭ꯔꯕ ꯌꯣꯠꯇ ꯅꯨꯡꯊꯪꯅ ꯊꯥꯕꯒ ꯆꯞ ꯃꯥꯟꯅꯅꯦꯕ꯫ ꯑꯩꯈꯣꯏꯅ ꯂꯩꯅꯤꯡꯕ ꯃꯑꯣꯡꯗ ꯂꯩꯕ ꯌꯥꯒꯅꯤ, ꯑꯩꯈꯣꯏꯅ ꯀꯣꯟꯅꯤꯡꯕ ꯃꯑꯣꯡꯗ ꯀꯣꯟꯕ ꯌꯥꯒꯅꯤ, ꯑꯩꯈꯣꯏꯅ ꯁꯦꯝꯅꯤꯡꯕ ꯃꯑꯣꯡꯗ ꯁꯦꯝꯕ ꯌꯥꯒꯅꯦꯕ꯫ ꯑꯗꯨꯒ ꯑꯜꯂꯥꯍ ꯑꯃꯁꯨꯡ ꯔꯁꯨꯜꯁꯤ ꯃꯁꯛ ꯈꯪꯗ꯭ꯔꯕ, ꯑꯗꯨ ꯑꯣꯏꯇꯥꯔꯒꯗꯤ ꯚꯥꯏ, ꯑꯗꯨꯒꯨꯝꯂꯕ ꯑꯏꯪꯕ ꯌꯣꯠꯁꯤꯗ ꯅꯨꯡꯊꯪꯅ ꯌꯩꯕꯒ ꯆꯞ ꯃꯥꯟꯅꯒꯗꯧꯔꯤꯕꯅꯦꯕ꯫ ꯑꯖꯥꯟ ꯀꯔꯥꯏꯗꯅꯣ ꯂꯥꯎꯔꯤꯕꯁꯤ ꯀꯔꯤꯝꯇ ꯈꯪꯒꯗꯕ ꯅꯠꯇꯦ꯫ ꯃꯁꯖꯤꯗꯇ ꯀꯔꯤ ꯇꯧꯔꯤ ꯀꯔꯤꯝ ꯈꯪꯒꯗꯕ ꯅꯠꯇꯦ꯫ ꯚꯥꯏ, ꯃꯗꯔꯁꯥꯗ ꯑꯩꯁꯤ ꯅꯃꯥꯖ ꯁꯣꯜꯂꯤꯕ꯭ꯔꯥ ꯁꯣꯟꯗꯕ꯭ꯔꯥ, ꯑꯜꯂꯥꯍꯅ ꯌꯥꯕ ꯕꯟꯗꯥꯁꯤꯡꯗꯨꯒꯤ ꯃꯅꯨꯡꯗ ꯆꯜꯂꯤꯕ꯭ꯔꯥ ꯆꯟꯗꯕ꯭ꯔꯥ, ꯁꯤꯁꯤꯡꯁꯦ ꯃꯉꯣꯟꯗ ꯀꯣꯏ ꯊꯤꯀꯥꯅ ꯂꯩꯔꯣꯏꯕ, ꯃꯨꯍꯇꯔꯝ ꯗꯣꯁꯇꯣ꯫ ꯁꯤꯒꯤ ꯃꯔꯝꯁꯤ ꯀꯔꯤꯒꯤꯅꯣ ꯍꯥꯏꯕ ꯃꯇꯝꯗ, ꯑꯩꯈꯣꯏꯅ ꯑꯗꯨꯒꯨꯝꯂꯕ ꯒꯨꯅꯥ ꯑꯃ ꯇꯧꯔꯕ ꯃꯇꯨꯡꯗꯨꯗ ꯇꯣꯕꯥ ꯇꯧꯗ꯭ꯔꯤꯕ, ꯑꯜꯂꯥꯍꯁꯨ ꯅꯤꯡꯁꯤꯡꯗ꯭ꯔꯤꯕ, ꯑꯜꯂꯥꯍꯕꯨ ꯌꯥꯗ ꯇꯧꯗ꯭ꯔꯤꯕ, ꯀꯕꯔ, ꯖꯟꯅꯠ, ꯖꯍꯟꯅꯝꯁꯤꯕꯨ ꯅꯤꯡꯁꯤꯡꯗ꯭ꯔꯤꯕ, ꯃꯣꯠꯄꯨ ꯅꯤꯡꯁꯤꯡꯗ꯭ꯔꯤꯕ ꯃꯤꯁꯛꯁꯦ, ꯃꯥꯒꯤ ꯊꯃꯣꯏ ꯃꯅꯨꯡꯁꯤꯗ ꯒꯨꯅꯥ ꯑꯃ ꯇꯧꯕ ꯃꯇꯝꯗ ꯅꯨꯛꯇꯥ ꯑꯃꯅꯦꯕ ꯊꯤꯜꯂꯤꯕꯁꯤ꯫ ꯁꯤꯒꯤ ꯅꯨꯛꯇꯥꯁꯤ ꯃꯊꯪꯒꯤ ꯒꯨꯅꯥ ꯇꯧꯕ ꯃꯇꯝꯗ ꯑꯃꯨꯛꯀ ꯃꯊꯪꯒꯤ ꯅꯨꯛꯇꯥꯅꯦꯕ ꯊꯤꯟꯒꯗꯧꯔꯤꯕꯁꯤ꯫ ꯅꯨꯛꯇꯥ ꯑꯅꯤ꯫ ꯇꯣꯕꯥ ꯇꯧꯗ꯭ꯔꯦ, ꯑꯃꯨꯛꯀ ꯃꯊꯪꯒꯤ ꯇꯧꯕꯗ ꯑꯍꯨꯝꯁꯨꯕ ꯅꯨꯛꯇꯥꯅꯦꯕ꯫ ꯑꯁꯨꯃꯥꯏꯅ ꯃꯥꯒꯤ ꯊꯃꯣꯏꯁꯦ ꯄꯨꯝꯃꯨ ꯃꯨꯏꯌꯦ꯫ ꯊꯃꯣꯏ ꯃꯨꯈ꯭ꯔꯕ ꯃꯤꯁꯛ ꯑꯁꯦ ꯕꯁ ꯑꯜꯂꯥꯍꯒꯤ ꯋꯥꯍꯩ ꯍꯥꯏꯔꯒꯁꯨ, ꯗꯤꯟꯒꯤ, ꯁꯔꯤꯌꯠꯀꯤ, ꯏꯁꯂꯥꯝꯒꯤ, ꯀꯨꯔꯥꯟ ꯑꯃꯁꯨꯡ ꯍꯗꯤꯁꯀꯤ ꯃꯥꯒꯤ ꯊꯃꯣꯏ ꯃꯅꯨꯡꯁꯤꯗ ꯀꯔꯤꯒꯨꯝꯕ ꯄꯣꯠꯁꯛ ꯑꯃ ꯐꯥꯎꯕ ꯆꯪꯉꯔꯣꯏ꯫ ꯒꯨꯅꯥꯗ ꯑꯗꯨꯝ ꯃꯨꯂꯧꯁ ꯇꯧꯔꯒ ꯂꯩꯔꯅꯦꯕ꯫ ꯁꯤꯒꯨꯝꯕ ꯃꯤꯁꯤꯅꯦꯕ ꯑꯆꯧ ꯑꯆꯧꯕ ꯒꯨꯅꯥ ꯇꯧꯕ ꯃꯇꯝꯗ ꯀꯔꯤꯒꯨꯝꯕ ꯄꯣꯠꯁꯛ ꯑꯃ ꯐꯥꯎꯕ ꯈꯟꯗ꯭ꯔꯤꯕꯁꯤ꯫ ꯁꯤꯒꯨꯝꯕ ꯃꯤꯁꯤꯅꯦꯕ ꯃꯤ ꯑꯗꯨꯛ ꯌꯥꯝꯅ ꯃꯇꯤꯛ ꯃꯒꯨꯟ ꯂꯩꯈ꯭ꯔꯕ ꯃꯤꯁꯛ ꯑꯃꯒꯤ ꯊꯋꯥꯏ ꯂꯧꯕꯗ ꯀꯩꯁꯨ ꯑꯣꯏꯅ ꯈꯟꯗ꯭ꯔꯤꯕꯁꯤ꯫ ꯃꯥꯒꯤ ꯊꯃꯣꯏꯗꯨ ꯁꯤꯔꯕ꯫ ꯊꯃꯣꯏꯗ ꯀꯔꯤꯒꯨꯝꯕ ꯄꯣꯠꯁꯛ ꯑꯃ ꯐꯥꯎꯕ ꯂꯧꯈꯠꯄ ꯌꯥꯗ꯭ꯔꯦꯕ꯫ ꯑꯗꯨꯅ ꯃꯨꯍꯇꯔꯝ ꯕꯨꯖꯨꯔꯒ ꯗꯣꯁꯇꯣ, ꯑꯜꯂꯥꯍꯅ ꯑꯩꯈꯣꯏꯗ ꯗꯨꯅꯤꯌꯥꯗ ꯊꯥꯔꯛꯂꯤꯕꯁꯤ ꯀꯔꯤ ꯃꯔꯝꯒꯤꯅꯣ ꯍꯥꯏꯕ ꯃꯇꯝꯗ, ꯑꯜꯂꯥꯍ ꯃꯁꯛ ꯈꯪꯅꯉꯥꯏꯒꯤꯗꯃꯛꯇꯅꯤ꯫ ꯑꯜꯂꯥꯍ ꯀꯅꯥꯅꯣ? ꯁꯤ ꯃꯁꯛ ꯈꯪꯅꯉꯥꯏꯒꯤꯗꯃꯛꯇꯅꯦ꯫ ꯑꯗꯨ ꯗꯨꯅꯤꯌꯥꯁꯤꯗ ꯑꯩꯈꯣꯏ ꯀꯔꯝ ꯍꯥꯏꯅ ꯂꯦꯟꯒꯅꯤ? ꯁꯤ ꯀꯨꯔꯥꯟ ꯑꯃꯁꯨꯡ ꯍꯗꯤꯁꯅ ꯑꯩꯈꯣꯏꯗ ꯇꯝꯕꯤꯔꯤꯃꯦꯕ꯫ ꯑꯗꯨꯒ ꯗꯨꯅꯤꯌꯥꯗꯒꯤ ꯑꯩꯈꯣꯏꯅ ꯁꯤꯔꯕ ꯃꯇꯨꯡꯗꯨꯗ ꯀꯔꯤ ꯇꯧꯒꯅꯤ ꯍꯥꯏꯕꯗꯨꯁꯨ ꯑꯗꯨꯒꯨꯝꯂꯕ ꯎꯂꯃꯥꯏ ꯀꯤꯔꯥꯝꯁꯤꯡꯁꯤꯅ ꯀꯨꯔꯥꯟ ꯑꯃꯁꯨꯡ ꯍꯗꯤꯁꯀꯤ ꯖꯔꯤꯌꯥꯗꯒꯤ ꯈꯪꯍꯜꯂꯤꯃꯦꯕ꯫ ꯀꯔꯤꯅꯣꯕ ꯈꯪꯍꯟꯗ꯭ꯔꯤꯁꯤ? ꯑꯩꯈꯣꯏꯗ ꯍꯥꯏꯕꯒꯤ ꯋꯥꯅꯦꯕ, ꯃꯨꯍꯇꯔꯝ ꯕꯨꯖꯨꯔꯒ ꯗꯣꯁꯇꯣ, ꯄꯔꯈꯥ ꯄꯤꯅꯉꯥꯏꯒꯤꯗꯃꯛꯇ ꯁꯤꯗ ꯊꯥꯔꯛꯂꯤꯕꯅꯦꯕ꯫ ꯄꯔꯈꯥꯗ ꯂꯥꯛꯀꯗꯧꯔꯤꯕ ꯖꯤꯇꯅꯥ ꯑꯩꯈꯣꯏꯅ ꯏꯒꯗꯧꯔꯤꯕ ꯋꯥꯍꯪ ꯄꯥꯎꯈꯨꯝ, ꯅꯠꯇ꯭ꯔꯒꯅ ꯑꯩꯈꯣꯏꯗ ꯀꯣꯏꯁꯟꯁꯦ, ꯁꯤ ꯂꯣꯏꯅꯃꯛ ꯑꯩꯈꯣꯏꯗ ꯑꯜꯂꯥꯍ ꯇꯥꯂꯥꯅ ꯈꯪꯍꯟꯈ꯭ꯔꯕꯅꯤ꯫ ꯀꯣꯏꯁꯟꯁꯤꯒꯤ ꯑꯟꯁꯔꯁꯤ ꯀꯔꯤꯅꯣ ꯇꯧꯒꯗꯧꯔꯤꯕꯁꯤ ꯍꯥꯏꯕꯁꯤꯁꯨ ꯀꯨꯔꯥꯟ ꯑꯃꯁꯨꯡ ꯍꯗꯤꯁ, ꯑꯝꯕꯤꯌꯥꯏ ꯀꯤꯔꯥꯝꯒꯤ ꯖꯔꯤꯌꯥꯗꯒꯤ ꯑꯩꯈꯣꯏꯗ ꯈꯪꯍꯟꯈ꯭ꯔꯕꯅꯤ꯫ ꯑꯩꯈꯣꯏꯗꯤ ꯁꯨꯝꯅꯈꯛꯀꯤ ꯌꯦꯡꯉꯒ ꯏꯊꯣꯛꯑꯒ ꯑꯜꯂꯥꯍꯗ ꯁꯤꯟꯅꯒꯗꯕ ꯁꯤ ꯈꯛꯇ ꯉꯥꯏꯔꯕꯅꯦꯕ꯫ ꯁꯤꯗꯁꯨ ꯑꯩꯈꯣꯏꯅ ꯇꯧꯔꯣꯏꯒꯦꯅ ꯇꯧꯗ꯭ꯔꯒꯗꯤ ꯍꯌꯦꯡ ꯀꯌꯥꯃꯠꯀꯤ ꯅꯨꯃꯤꯠꯇꯅꯦꯕ ꯄꯁꯇꯥꯏꯒꯗꯧꯔꯤꯕꯁꯤ꯫ ꯃꯂꯤꯀꯨꯜ ꯃꯧꯠ, ꯃꯧꯠꯁꯤꯗꯤ ꯂꯣꯏꯅꯃꯛ ꯈꯪꯉꯕ ꯉꯥꯛꯇꯅꯤ, ꯃꯧꯠ ꯁꯨꯡꯁꯣꯏ ꯁꯣꯏꯗꯅꯃꯛ ꯂꯥꯛꯑꯅꯤ ꯍꯥꯏꯕꯁꯤꯗꯤ꯫ ꯀꯨꯜꯂꯨ ꯅꯐꯁꯤꯟ ꯖꯥꯏꯀꯥꯇꯨꯜ ꯃꯧꯠ꯫ ꯈ꯭ꯋꯥꯏꯗꯒꯤ ꯏꯟꯁꯥꯟ ꯃꯤꯑꯣꯏꯕꯁꯤꯅ ꯊꯥꯖꯔꯤꯕꯁꯦ, ꯑꯩꯈꯣꯏ ꯁꯨꯡꯁꯣꯏ ꯁꯣꯏꯗꯅꯃꯛꯀꯤ ꯁꯤꯔꯅꯤ ꯍꯥꯏꯕꯁꯤ꯫ ꯗꯨꯅꯤꯌꯥꯗ ꯂꯥꯛꯏꯁꯤꯁꯨ ꯑꯩꯈꯣꯏ ꯁꯤꯅꯉꯥꯏꯒꯤ ꯂꯥꯛꯄꯅꯦꯕ, ꯍꯤꯡꯅꯉꯥꯏꯒꯤ ꯂꯥꯛꯄ ꯅꯠꯇꯦꯕ, ꯃꯨꯍꯇꯔꯝ ꯕꯨꯖꯨꯔꯒ ꯗꯣꯁꯇꯣ꯫ ꯍꯤꯡꯅꯉꯥꯏꯒꯤ ꯗꯨꯅꯤꯌꯥꯁꯤꯗ ꯂꯥꯛꯄ ꯅꯠꯇꯦꯕ, ꯁꯤꯅꯉꯥꯏꯒꯤꯅꯦꯕ꯫ ꯑꯗꯨꯅ ꯗꯨꯅꯤꯌꯥꯁꯤꯗ ꯄꯣꯛꯂꯛꯄꯒ, ꯃꯃꯥꯒꯤ ꯃꯕꯨꯛ ꯃꯅꯨꯡꯗꯒꯤ ꯊꯣꯛꯂꯛꯄꯒ ꯀꯞꯄꯒ ꯍꯦꯛꯇ ꯁꯤꯈ꯭ꯔꯤꯕꯁꯤ꯫ ꯑꯗꯨꯅ ꯃꯨꯍꯇꯔꯝ ꯕꯨꯖꯨꯔꯒ ꯗꯣꯁꯇꯣ, ꯑꯩꯈꯣꯏꯅ ꯈꯪꯍꯟꯅꯤꯡꯉꯤꯕꯁꯤꯗꯤ ꯀꯔꯤꯅꯣ ꯍꯥꯏꯕ ꯃꯇꯝꯗ, ꯑꯩꯈꯣꯏꯒꯤ ꯃꯥꯡꯗ ꯃꯧꯠꯅꯦꯕ ꯂꯩꯔꯤꯕꯁꯤ꯫ ꯃꯧꯠꯁꯤ ꯀꯔꯝꯕ ꯃꯧꯠ? ꯑꯁꯥꯅꯤ ꯃꯧꯠ ꯍꯥꯏꯕ ꯑꯃ, ꯑꯔꯨꯕ ꯃꯧꯠ ꯍꯥꯏꯕ ꯑꯃ, ꯑꯔꯥꯏꯕ ꯃꯧꯠ, ꯂꯨꯕ ꯃꯧꯠ꯫ ꯑꯗꯨ ꯂꯥꯏꯒꯗꯧꯔꯤꯕꯁꯤ ꯀꯔꯝꯕ ꯃꯤ? ꯖꯣ ꯃꯣꯃꯤꯟ ꯕꯟꯗꯥ, ꯑꯗꯨꯒꯨꯝꯂꯕ ꯕꯟꯗꯥ, ꯖꯣ ꯃꯇꯝ ꯆꯨꯞꯄꯗ ꯑꯜꯂꯥꯍ ꯑꯃꯁꯨꯡ ꯔꯁꯨꯜꯒꯤ ꯋꯥꯈꯜ ꯈꯜꯂꯤꯕ, ꯃꯇꯝ ꯆꯨꯞꯄꯗ ꯑꯗꯨꯒꯨꯝꯂꯕ ꯑꯜꯂꯥꯍꯒꯤ ꯌꯨꯝꯒꯤ ꯋꯥꯈꯜ ꯈꯜꯂꯤꯕ, ꯃꯇꯝ ꯆꯨꯞꯄꯗ ꯑꯩꯒꯤ ꯑꯃꯥꯜꯒꯤ ꯋꯥꯈꯜ ꯈꯜꯂꯤꯕ, ꯃꯇꯝ ꯆꯨꯞꯄꯗ ꯌꯨꯝꯗ ꯂꯩꯅ ꯂꯩꯅ ꯀꯩꯔꯣꯏ ꯂꯩꯀꯥꯏꯒꯤꯁꯨ ꯋꯥꯈꯜ ꯈꯜꯂꯤꯕ, ꯏꯁꯥꯒꯤꯁꯨ ꯈꯜꯂꯤꯕ, ꯂꯣꯏꯅꯃꯛꯀꯤ ꯈꯜꯂꯤꯕ, ꯏꯃꯥꯟꯒꯤ ꯈꯜꯂꯤꯕ, ꯑꯗꯨꯒꯨꯝꯂꯕ ꯃꯤꯁꯛ ꯑꯗꯨꯅꯦꯕ꯫ ꯑꯩꯈꯣꯏꯒꯤ ꯗꯤꯟꯁꯤꯗꯒꯤ ꯍꯦꯟꯅ ꯂꯥꯏꯕ ꯗꯤꯟ ꯑꯃ ꯐꯥꯎꯕ ꯄꯨꯔꯤ ꯗꯨꯅꯤꯌꯥꯁꯤꯗ ꯑꯇꯣꯞꯄ ꯗꯤꯟ ꯑꯃ ꯐꯥꯎꯕ ꯂꯩꯇꯦ, ꯃꯨꯍꯇꯔꯝ ꯕꯨꯖꯨꯔꯒ ꯗꯣꯁꯇꯣ꯫ ꯑꯩꯈꯣꯏꯒꯤ ꯗꯤꯟꯁꯤꯗꯤ ꯌꯨꯝꯗ ꯂꯩꯅ ꯂꯩꯅ, ꯏꯆꯥꯒ ꯂꯩꯃꯤꯟꯅ ꯂꯩꯃꯤꯟꯅ, ꯑꯩꯒꯤ ꯏꯇꯨꯒ ꯂꯩꯅ ꯂꯩꯅ, ꯌꯨꯝꯗ ꯆꯥꯔ ꯆꯥꯔꯒ, ꯊꯛꯑ ꯊꯛꯑꯒ, ꯇꯨꯝꯃ ꯇꯨꯝꯃꯒ, ꯍꯤꯞꯄ ꯍꯤꯞꯄꯒ, ꯃꯨꯍꯇꯔꯝ ꯕꯨꯖꯨꯔꯒ ꯗꯣꯁꯇꯣ, ꯖꯟꯅꯠꯇꯨ ꯂꯧꯖꯧ ꯍꯥꯏꯕꯅꯦꯕ, ꯃꯨꯍꯇꯔꯝ ꯕꯨꯖꯨꯔꯒ ꯗꯣꯁꯇꯣ꯫ ꯁꯤꯅꯦꯕ ꯑꯜꯂꯥꯍꯅ ꯑꯃꯁꯨꯡ ꯔꯁꯨꯜꯅ ꯑꯩꯈꯣꯏꯗ ꯇꯝꯕꯤꯔꯤꯕꯁꯤ꯫ ꯅꯪꯒꯤ ꯄꯨꯡ 24ꯒꯤ ꯄꯨꯟꯁꯤꯗꯣ ꯑꯜꯂꯥꯍꯒꯤ ꯔꯁꯨꯜꯒꯤ ꯇꯔꯤꯀꯥꯗ ꯑꯣꯟꯊꯣꯛꯑꯕ, ꯑꯗꯨ ꯑꯣꯏꯇꯥꯔꯒꯗꯤ ꯅꯪ ꯃꯥꯏ ꯄꯥꯛꯑꯕꯅꯤ ꯍꯥꯏꯔꯤꯕꯁꯤ꯫ ꯁꯤꯒꯤ ꯗꯤꯟꯁꯦ ꯑꯩꯈꯣꯏ ꯈꯛꯇꯅꯦꯕ ꯁꯤꯟꯅꯈ꯭ꯔꯤꯕꯁꯤ꯫ ꯑꯗꯨꯅ ꯑꯩꯈꯣꯏꯅ ꯒ꯭ꯌꯥꯟ ꯇꯥꯁꯤ, ꯃꯨꯍꯇꯔꯝ ꯕꯨꯖꯨꯔꯒ ꯗꯣꯁꯇꯣ꯫ ꯍꯧꯖꯤꯛ ꯃꯅꯤꯄꯨꯔꯗ ꯑꯋꯥꯕꯒꯤ ꯍꯥꯂꯥꯠꯁꯦ ꯆꯍꯤ 5-6ꯇꯒꯤ ꯍꯧꯖꯤꯛ ꯐꯥꯎꯕ ꯅꯦꯝꯗ꯭ꯔꯤ꯫ ꯑꯩꯈꯣꯏ ꯏꯁꯥꯅ ꯒ꯭ꯌꯥꯟ ꯇꯥꯁꯤ꯫ ꯑꯩꯈꯣꯏꯗ ꯃꯊꯪ ꯃꯊꯪꯅꯦꯕ ꯍꯥꯂꯥꯠ ꯂꯥꯛꯏꯕꯁꯤ꯫ ꯃꯊꯪ ꯃꯊꯪꯅꯦꯕ꯫ ꯑꯩꯈꯣꯏꯒꯤ ꯋꯥꯈꯜꯂꯣꯟꯗ ꯂꯩꯔꯣꯏꯗꯕ, ꯍꯥꯟꯅꯗꯤ ꯃꯃꯥꯡꯗ ꯑꯗꯨꯒꯨꯝꯂꯕ ꯅꯈꯣꯏꯒꯤ ꯂꯋꯥꯏ ꯂꯝ, ꯍꯧꯖꯤꯛ ꯁꯍꯔ ꯂꯝ ꯊꯥꯖꯗꯕ ꯃꯐꯝꯗꯨꯗꯅꯤ ꯏꯁꯤꯡ ꯆꯥꯎꯔꯒ ꯃꯤꯁꯤꯡꯁꯤꯗ ꯈꯪꯍꯜꯂꯤꯕꯁꯤ꯫ ꯗꯨꯀꯥꯟ ꯀꯌꯥ ꯃꯥꯡꯍꯟꯈ꯭ꯔꯦ, ꯗꯨꯀꯥꯟ ꯀꯌꯥ ꯇꯥꯛ ꯇꯣꯝꯍꯟꯈ꯭ꯔꯦ, ꯃꯤ ꯀꯌꯥ ꯃꯊꯥ ꯁꯥꯍꯜꯂꯦ꯫ ꯁꯤ ꯑꯜꯂꯥꯍꯅ ꯌꯦꯡꯍꯟꯒꯦ, ꯈꯪꯍꯟꯒꯦ ꯍꯥꯏꯔꯒꯗꯤ ꯊꯥꯖꯗꯕ ꯃꯐꯝꯗꯨꯗꯁꯨ ꯑꯜꯂꯥꯍꯅ ꯋꯥꯍꯜꯂꯒ ꯑꯗꯨꯒꯨꯝꯂꯕ ꯑꯜꯂꯥꯍꯒꯤ ꯃꯥꯏꯀꯩꯗ ꯆꯤꯡꯁꯤꯟꯅꯉꯥꯏꯒꯤ ꯍꯣꯠꯅꯔꯛꯏꯃꯦꯕ꯫ ꯁꯤ ꯑꯩꯈꯣꯏꯅ ꯈꯪꯒꯗꯕꯅꯦꯕ, ꯃꯨꯍꯇꯔꯝ ꯗꯣꯁꯇꯣ꯫ ꯑꯗꯨꯅ ꯆꯍꯤ 5, 6, 7, 8ꯗꯒꯤ ꯃꯅꯤꯄꯨꯔꯗ ꯍꯥꯂꯥꯠ ꯍꯧꯖꯤꯛ ꯐꯥꯎꯕ ꯂꯦꯞꯇ꯭ꯔꯤ꯫ ꯑꯗꯨꯅ ꯑꯩꯈꯣꯏ ꯈꯔꯁꯨ ꯒ꯭ꯌꯥꯟ ꯇꯥꯃꯤꯟꯅꯁꯦꯕ꯫ ꯑꯩ ꯒ꯭ꯌꯥꯟ ꯇꯥꯗ꯭ꯔꯦ, ꯃꯥꯅ ꯇꯥꯍꯟꯕꯤꯔꯛꯑꯣ꯫ ꯃꯥ ꯇꯥꯗ꯭ꯔꯦ, ꯑꯩꯈꯣꯏꯅ ꯇꯥꯍꯟꯅꯉꯥꯏ ꯍꯣꯠꯅꯕ꯫ ꯑꯩꯈꯣꯏ ꯄꯨꯝꯅꯃꯛ ꯂꯩꯔꯤꯕ ꯑꯩꯈꯣꯏ ꯃꯍꯜꯂꯥꯁꯤꯡꯁꯤꯗ ꯂꯩꯔꯤꯕ ꯄꯨꯝꯅꯃꯛ ꯃꯁꯖꯤꯗꯁꯨ ꯑꯜꯂꯥꯍꯅ ꯁꯥꯍꯟꯕꯤꯈ꯭ꯔꯦ꯫ ꯑꯜꯂꯥꯍꯅ ꯑꯩꯈꯣꯏꯅ ꯉꯁꯤ ꯐꯥꯎꯕꯗ ꯃꯁꯖꯤꯗꯇ ꯄꯤꯈ꯭ꯔꯤꯕ ꯄꯩꯁꯥ, ꯃꯁꯖꯤꯗꯇ ꯈꯟꯅꯔꯤꯕ, ꯃꯁꯖꯤꯗꯇ ꯂꯥꯎꯅꯔꯤꯕ ꯁꯤꯁꯦ ꯊꯃꯣꯏ ꯁꯦꯡꯁꯦꯕ꯫ ꯑꯦ ꯑꯜꯂꯥꯍ, ꯅꯍꯥꯛꯀꯤ ꯈꯛꯀꯤꯗꯃꯛꯇ ꯅꯍꯥꯛꯀꯤ ꯌꯨꯝꯗ ꯂꯥꯎꯅꯕꯅꯤ, ꯅꯍꯥꯛꯀꯤ ꯌꯨꯝꯒꯤ ꯈꯜꯂꯒ ꯑꯩꯈꯣꯏ ꯈꯟꯅꯕꯅꯤ, ꯅꯍꯥꯛꯀꯤ ꯌꯨꯝꯒꯤ ꯈꯜꯂꯒ ꯑꯩꯈꯣꯏꯅ ꯈꯣꯡꯅ ꯆꯠꯂꯒ ꯑꯗꯨꯒꯨꯝꯂꯕ ꯃꯤꯁꯤꯡꯗꯨꯒ ꯈꯠꯅꯔꯨꯕꯅꯤ꯫ ꯑꯦ ꯑꯜꯂꯥꯍ, ꯁꯤꯒꯤ ꯈꯠꯅꯔꯤꯕꯁꯦ ꯅꯍꯥꯛꯅ ꯀꯨꯕꯨꯜ ꯇꯧꯑꯣꯅ ꯊꯃꯣꯏ ꯁꯦꯡꯉꯣꯕ꯫ ꯑꯜꯂꯥꯍꯅ ꯍꯌꯦꯡ ꯀꯌꯥꯃꯠꯀꯤ ꯅꯨꯃꯤꯠꯇ ꯁꯤꯒꯤ ꯑꯖꯔ ꯁꯋꯥꯕ ꯃꯄꯨꯡ ꯐꯥꯅ ꯄꯤꯅꯕꯤꯒꯅꯦꯕ, ꯃꯨꯍꯇꯔꯝ ꯗꯣꯁꯇꯣ꯫ ꯑꯜꯂꯥꯍꯅ ꯍꯥꯏꯈ꯭ꯔꯤꯕ ꯈꯔꯁꯤꯗ ꯑꯃꯜ ꯇꯧꯕꯒꯤ ꯇꯧꯐꯤꯛ ꯄꯤꯅꯕꯤꯕ ꯑꯣꯏꯁꯅꯨ꯫